ꯍꯥꯏ ꯃꯌꯥꯝ, ꯐꯥꯏꯅꯦꯂꯤ ꯒ꯭ꯔꯦꯖꯨꯋꯦꯠ ꯂꯣꯏꯕꯒꯤ ꯀꯣꯟꯚꯣꯀꯦꯁꯟ, ꯉꯁꯤ 19ꯁꯨꯕ ꯀꯣꯟꯚꯣꯀꯦꯁꯟꯗ ꯑꯩꯈꯣꯏ ꯁꯔꯨꯛ ꯌꯥꯔꯦ꯫ 2020ꯒꯤ ꯕꯦꯠꯁꯅꯦ ꯑꯩꯈꯣꯏ꯫ ꯐꯥꯏꯅꯦꯂꯤ ꯐꯪꯉꯦ꯫ ꯍꯥꯏ ꯇꯧꯔꯣ, ꯍꯥꯏ ꯇꯧꯔꯣ꯫ ꯁꯤꯅ ꯑꯩꯈꯣꯏ ꯀꯣꯂꯦꯖ ꯂꯩꯍꯧꯔꯦ꯫ ꯆꯍꯤ 3 ꯆꯨꯞꯅ ꯇꯝꯃꯛꯄ꯫ ꯌꯥꯝ ꯊꯤꯅ ꯅꯩꯁꯜꯂꯝꯕ꯫ ꯍꯥꯏꯕ, ꯅꯪ ꯅꯣꯏꯅ ꯌꯦꯡꯅꯤꯡꯗ꯭ꯔꯗꯤ ꯀꯅꯥ ꯌꯦꯡꯗꯣꯏ? ꯑꯩ ꯃꯅꯤꯡꯗꯁꯨ ꯃꯤ ꯃꯌꯥꯝ, ꯃꯃꯥꯡꯗꯁꯨ ꯆꯥꯎꯕꯅꯤ꯫ ꯁꯤꯅꯤ ꯃꯌꯥꯝ, 19 ꯀꯣꯟꯚꯣꯀꯦꯁꯟ ꯑꯩꯈꯣꯏꯒꯤ BScꯒꯤ ꯉꯁꯤꯅꯤ꯫ ꯃꯌꯥꯝ ꯌꯦꯡꯕꯤꯌꯨ꯫ ꯍꯥꯏ, 19 कॉन्वोकेशन कैसा लग रहा है, बोलो। होली मोली गाइस। कैसा फील हो रहा है अभी? बहुत अच्छा फील हो रहा है। एक ही दिन कॉन्वोकेशन का लाइन में खत्म कर देंगे। ꯍꯥꯏ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯑꯃꯨꯛꯀ ꯍꯟꯅ ꯇꯔꯥꯝꯅ ꯑꯣꯛꯆꯔꯤ꯫ ꯑꯗꯣ ꯃꯌꯥꯝ, ꯉꯁꯤꯁꯦ ꯀꯩꯁꯨ ꯅꯠꯇꯦꯗ, ꯉꯁꯤꯗꯤ ꯌꯥꯝ ꯆꯝꯕ ꯕ꯭ꯂꯣꯛ ꯃꯆꯥ ꯑꯃ ꯍꯥꯞꯀꯦ ꯇꯧꯕꯅꯤ꯫ ꯑꯩꯁꯦ ꯇꯁꯦꯡꯅ ꯕ꯭ꯂꯣꯛꯇꯤ ꯀꯌꯥ ꯍꯥꯞꯇꯕꯅꯤ, ꯑꯗꯣ ꯉꯁꯤꯁꯦ ꯑꯩꯒꯤ 19ꯁꯨꯕ ꯀꯣꯟꯚꯣꯀꯦꯁꯟ, ꯑꯩꯒꯤꯅ ꯀꯣꯟꯚꯣꯀꯦꯁꯟ ꯒ꯭ꯔꯦꯖꯨꯋꯦꯠ ꯑꯣꯏꯕꯒꯤ, ꯑꯗꯨꯒꯤ 19ꯁꯨꯕ ꯀꯣꯟꯚꯣꯀꯦꯁꯟ ꯑꯦꯇꯦꯟ ꯇꯧ ꯆꯠꯇꯣꯏꯅꯤ꯫ ꯑꯗꯣ ꯃꯌꯥꯝ ꯌꯦꯡꯃꯤꯟꯅꯔꯁꯤ, ꯑꯩ ꯂꯝꯕꯤꯗ ꯆꯠꯄꯗꯣ ꯑꯗꯨꯝ ꯍꯥꯄꯛꯀꯦ꯫ ꯀꯁꯥꯔꯒꯤ ꯏꯆꯤꯟ ꯏꯅꯥꯎ ꯃꯌꯥꯝꯁꯨ, ꯑꯗꯨꯒꯤ ꯃꯄꯥꯟ ꯂꯝꯒꯤ, ꯃꯅꯤꯄꯨꯔꯒꯤꯁꯨ ꯑꯗꯨꯝ ꯌꯦꯡꯕꯤꯌꯨ꯫ ꯑꯩꯈꯣꯏ ꯀꯁꯥꯔꯁꯦ ꯌꯥꯝ ꯐꯖꯕꯅꯦ꯫ ꯑꯩ ꯑꯗꯨꯝ ꯃꯇꯦꯛ ꯃꯇꯦꯛ ꯍꯥꯄꯛꯀꯦ꯫ ꯑꯗꯣ ꯃꯌꯥꯝ ꯁ꯭ꯇꯦ ꯇ꯭ꯌꯨꯟ ꯂꯩꯕꯤꯌꯨ꯫ ꯑꯥ ꯌꯧꯔꯒ ꯑꯗꯨꯝ ꯎꯠꯂꯒꯦ, ꯂꯝꯕꯤꯁꯨ ꯑꯗꯨꯝ ꯎꯠꯂꯛꯀꯦꯕꯀꯣ꯫ ꯑꯗꯣ ꯃꯌꯥꯝ ꯌꯦꯡꯃꯤꯟꯅꯔꯁꯤ꯫ ꯚꯤꯗꯤꯑꯣꯁꯦ ꯅꯨꯡꯉꯥꯏꯅꯤ ꯍꯥꯏꯅꯁꯨ ꯈꯜꯂꯦ, ꯂꯣꯏꯕ ꯌꯦꯡꯕꯤꯌꯣ꯫ ꯁꯣ, ꯂꯥꯏꯛ, ꯁꯕꯁꯀ꯭ꯔꯥꯏꯕ ꯇꯧꯕꯤꯌꯨ꯫ ꯌꯥ, ꯏꯁꯩ ꯐꯖꯩꯍꯦ꯫ ꯑꯗꯨ ꯃꯌꯥꯝ, ꯑꯩꯈꯣꯏ ꯍꯧꯖꯤꯛ ꯆꯠꯄ ꯍꯧꯔꯦ꯫ ꯑꯩꯈꯣꯏ ꯃꯔꯤ ꯇꯣꯡꯉꯦ, ꯏꯃꯥꯟꯅꯕꯤ ꯑꯃ ꯋꯥꯠꯂꯤ, ꯃꯥ ꯑꯃꯨꯛ ꯄꯤꯛ ꯑꯞ ꯇꯧꯔꯅꯤ ꯄꯥꯂꯔꯕꯣꯟꯗꯒꯤ꯫ ꯁꯣ ꯃꯌꯥꯝ, ꯌꯧꯗꯣꯔꯦ ꯄꯥꯂꯔꯕꯣꯟ꯫ ꯃꯊꯪ ꯃꯊꯪ ꯑꯗꯨꯝ ꯎꯠꯂꯛꯀꯦꯕꯀꯣ, ꯑꯗꯨꯝ ꯌꯦꯡꯕꯤꯌꯣ꯫ ꯑꯩꯈꯣꯏ ꯏꯃꯥꯟꯅꯕꯤ ꯉꯥꯏꯔꯤ, ꯌꯧꯔꯛꯇ꯭ꯔꯤ꯫ ꯀꯥꯏꯗꯅꯣ ꯃꯥ ꯆꯠꯂꯤꯁꯦ? ꯎꯗ ꯃꯥꯜꯂꯦ꯫ ꯚꯤꯗꯤꯑꯣ ꯅꯝꯃꯤꯅꯦ, ꯅꯪ ꯑꯗꯨ ꯍꯥꯏꯍꯧꯗ꯭ꯔꯗꯤ ꯌꯥꯗ꯭ꯔꯦ꯫ ꯌꯧꯔꯦ, ꯌꯧꯔꯦ꯫ ꯏꯃꯥꯟꯅꯕꯤ ꯌꯧꯔꯦ꯫ ꯐꯝꯕꯤꯌꯨ, ꯐꯝꯕꯤꯌꯨ꯫ ꯋꯥꯎ, ꯏꯁꯩ ꯐꯖꯩꯅꯦ꯫ ꯕꯥꯏ ꯕꯥꯏ ꯄꯥꯂꯔꯣꯟ ꯍꯥꯏꯒꯠꯂꯦ꯫ ꯊꯤꯔꯁꯨ ꯑꯗꯨꯝ ꯌꯦꯡꯉꯣ꯫ ꯑꯩꯈꯣꯏ ꯁ꯭ꯋꯥꯏ ꯅꯍꯥꯟꯒꯤ ꯎꯠꯇꯕꯗꯣ ꯎꯠꯂꯦꯕ꯫ ꯁꯤꯅ ꯑꯩꯈꯣꯏꯒꯤ ꯏꯆꯤꯜ ꯏꯅꯥꯎ ꯃꯨꯁꯂꯤꯝꯁꯤꯡꯒꯤ ꯀꯩꯅꯣ ꯇꯝꯐꯝ꯫ ꯁꯨꯕꯥꯁ ꯒꯥꯟꯙꯤ ꯄꯣꯏꯟ꯫ ꯅꯨꯡꯇꯤꯒꯤ ꯎꯅ ꯇꯜꯂꯝꯃꯅꯤ, ꯑꯗꯨ ꯑꯣꯏꯁꯨ ꯑꯩꯒꯤ ꯕ꯭ꯂꯣꯛꯇ ꯑꯃꯨꯛꯀ ꯑꯃꯨꯛ ꯌꯦꯡꯕꯤꯌꯣ ꯃꯌꯥꯝ꯫ ꯃꯊꯪ ꯑꯃꯨꯛ ꯅꯦꯛꯁ ꯇꯔꯅꯤꯡ ꯑꯃꯗ ꯎꯠꯂꯛꯀꯦ꯫ ꯊꯣꯡ ꯂꯥꯜꯂꯦ꯫ ꯀꯦꯄꯤꯇꯣꯜ ꯄꯣꯏꯟ ꯌꯧꯗꯣꯔꯦ ꯍꯧꯖꯤꯛ꯫ ꯁꯤꯂꯆꯣꯔ ꯌꯧꯔꯦ, ꯁꯤꯂꯆꯣꯔ꯫ ꯁꯤꯂꯆꯣꯔ ꯌꯧꯔꯦ꯫ ꯁꯤꯅ ꯑꯩꯈꯣꯏ ꯀꯣꯂꯦꯖ ꯂꯩꯍꯧꯔꯦ꯫ ꯆꯍꯤ 3 ꯆꯨꯞꯅ ꯇꯝꯃꯛꯄ꯫ ꯌꯥꯝ ꯊꯤꯅ ꯅꯩꯁꯜꯂꯝꯕ꯫ ꯍꯥꯏꯕ, ꯅꯪ ꯅꯣꯏꯅ ꯌꯦꯡꯅꯤꯡꯗ꯭ꯔꯗꯤ ꯀꯅꯥ ꯌꯦꯡꯗꯣꯏ? ꯐꯖꯩꯅꯦ꯫ ꯌꯧꯗꯣꯔꯦ꯫ ꯌꯥꯝ ꯋꯥꯔꯦ꯫ ꯑꯩꯈꯣꯏ ꯀꯁꯥꯔ ꯐꯖꯕꯗꯣ ꯎꯠꯂꯝꯃꯤ ꯉꯁꯤꯗꯤ꯫ ꯃꯦꯗꯤꯀꯦꯜ ꯌꯧꯗꯣꯔꯦ ꯍꯧꯖꯤꯛ꯫ ꯁꯤꯗ ꯁꯤꯜꯆꯔ ꯃꯦꯗꯤꯀꯦꯜ ꯀꯣꯂꯦꯖ꯫ ꯁꯤꯜꯆꯔ medical college. ꯃꯌꯥꯝ ꯂꯥꯛꯄꯤꯌꯨ, ꯇꯝꯕꯤꯌꯨ, ꯑꯅꯥꯕ ꯂꯥꯌꯦꯡꯕꯤꯌꯨ꯫ ꯚ꯭ꯌꯨ ꯌꯥꯝꯅꯕ ꯍꯥꯏꯕꯤꯕꯩ ꯋꯥꯅꯤ ꯅꯪꯒꯤ ꯚꯤꯗꯤꯑꯣꯗꯣ꯫ ꯑꯣ, ꯐꯖꯩ ꯌꯥꯝ ꯅꯪꯒꯤ ꯗ꯭ꯔꯤꯝ ꯀꯦꯆꯔꯁꯦ ꯅꯩꯔꯦꯕꯣ꯫ ꯐꯖꯩꯀꯣ? ꯌꯧꯔꯦ ꯍꯧꯖꯤꯛ ꯑꯩꯈꯣꯏ꯫ ꯐꯝꯃꯦ꯫ ꯌꯧꯔꯦ ꯑꯩꯈꯣꯏ ꯐꯥꯏꯅꯦꯜꯂꯤ꯫ ꯁꯦ ꯃꯔꯤꯁꯦ, ꯑꯩꯈꯣꯏ ꯂꯥꯛꯃꯤꯟꯅꯕ ꯃꯔꯤ꯫ ꯏꯃꯥꯟꯅꯕꯤ ꯑꯅꯤ ꯍꯧꯔꯦ ꯍꯧꯖꯤꯛ꯫ ꯃꯅꯤꯡꯁꯦ ꯁꯤꯒ ꯃꯥꯜꯂꯤ ꯇꯧꯗꯣꯏꯁꯦ꯫ ꯍꯧꯖꯤꯛ ꯑꯩꯈꯣꯏ ꯆꯪꯕ ꯄꯤꯗ꯭ꯔꯤꯕ, ꯒꯦꯠ ꯍꯥꯡꯗ꯭ꯔꯤ꯫ ꯑꯗꯣ ꯍꯥꯡꯉꯒ ꯍꯣꯔꯦꯟ ꯂꯥꯛꯑꯒꯦ꯫ ꯃꯤꯗꯤ ꯂꯣꯏꯔꯦ, ꯀꯕꯣꯛ ꯑꯣꯜꯂꯦ ꯄꯨꯔꯥ ꯃꯤꯗꯤ꯫ ꯃꯤ ꯈꯨꯌꯥꯝ ꯌꯥꯗ꯭ꯔꯦ꯫ ꯀꯦꯃꯦꯔꯥꯒ ꯆꯥꯛꯊꯦꯛꯑꯦ ꯃꯤ ꯌꯥꯝꯃꯟꯗꯅꯕꯣ꯫ ꯑꯩꯈꯣꯏ ꯕꯦꯁꯅ ꯈ꯭ꯋꯥꯏꯗꯩ ꯌꯥꯝ ꯃꯥꯜꯂꯦ ꯃꯤꯁꯦ, 19 ꯀꯟꯚꯣꯀꯦꯁꯟ꯫ ꯂꯣꯏꯔꯦ, ꯃꯤ ꯈꯨꯌꯥꯝ ꯂꯩꯇ꯭ꯔꯦ꯫ ꯂꯣꯏꯔꯦ, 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 ꯂꯣꯏꯔꯦ꯫ हाय बोलो। क्या? 19 ꯀꯟꯚꯣꯀꯦꯁꯟ ꯂꯥꯛꯏꯅꯦ ꯑꯩꯈꯣꯏꯁꯦ꯫ ꯃꯤ ꯌꯦꯡꯉꯣ꯫ ꯀꯕꯣꯛ ꯑꯣꯜꯂꯦ ꯃꯤꯗꯤ ꯄꯨꯔꯥ꯫ ꯒꯥꯟꯙꯤ ꯃꯦꯂꯥ ꯑꯣꯜꯂꯦ ꯃꯤꯗꯤ꯫ ꯃꯌꯥꯝꯗꯣ ꯌꯦꯡꯕꯤꯌꯣ, ꯑꯩ ꯂꯥꯏꯟ ꯂꯦꯞꯄꯒ ꯑꯗꯨꯝ ꯎꯠꯂꯛꯑꯒꯦ ꯃꯊꯪ ꯃꯊꯪ꯫ ꯑꯩꯈꯣꯏꯒꯤ ꯁꯥꯔꯇꯤꯐꯤꯀꯦꯠ ꯂꯧꯕ ꯑꯃ ꯑꯃꯁꯨ ꯂꯣꯏ ꯎꯠꯂꯛꯑꯒꯦ꯫ ꯁꯣ ꯃꯌꯥꯝ ꯀꯤꯞ ꯋꯥꯆꯤꯡ ꯂꯩꯌꯣ꯫ ꯑꯩꯈꯣꯏ ꯆꯪꯉꯤ ꯍꯧꯖꯤꯛ꯫ ꯃꯤ ꯈꯨꯆꯤꯟꯗꯤ ꯂꯣꯏꯔꯦ꯫ ꯑꯩꯈꯣꯏ ꯆꯪꯕ ꯍꯧꯔꯦ꯫ ꯍꯧꯔꯦ ꯂꯥꯏꯟꯁꯤ ꯌꯦꯡꯉꯨ꯫ ꯑꯩ ꯃꯅꯤꯡꯗꯁꯨ ꯃꯤ ꯃꯌꯥꯝ, ꯃꯃꯥꯡꯗꯁꯨ ꯃꯤ ꯆꯥꯎꯕꯅꯤ꯫ ꯁꯤꯗꯧꯔꯦ, ꯂꯥꯏꯟ ꯂꯦꯞꯄꯤ꯫ ꯑꯩꯈꯣꯏ ꯀꯥꯎꯟꯇꯔ ꯅꯝꯕꯔ 11꯫ ꯍꯥꯏ ꯃꯌꯥꯝ, ꯐꯥꯏꯅꯦꯜꯂꯤ ꯒ꯭ꯔꯦꯖꯨꯋꯦꯠ ꯂꯣꯏꯕꯒꯤ ꯀꯟꯚꯣꯀꯦꯁꯟ, ꯉꯁꯤ 19 ꯁꯨꯕ ꯀꯟꯚꯣꯀꯦꯁꯟꯗ ꯑꯩꯈꯣꯏ ꯁꯔꯨꯛ ꯌꯥꯔꯦ꯫ 2020ꯒꯤ ꯕꯦꯠꯁꯅꯦ ꯑꯩꯈꯣꯏ꯫ ꯐꯥꯏꯅꯦꯜꯂꯤ ꯐꯪꯉꯦ꯫ ꯍꯥꯏ ꯇꯧꯔꯣ, ꯍꯥꯏ ꯇꯧꯔꯣ꯫ ꯃꯤ ꯌꯥꯝ ꯌꯥꯝꯃꯦ꯫ ꯂꯥꯏꯟ ꯂꯦꯞꯄꯤ, ꯑꯩꯈꯣꯏ BSc party line ꯂꯦꯞꯄꯤ꯫ ꯑꯩꯈꯣꯏꯁꯨ ꯂꯥꯏꯟꯗ ꯖꯣꯏꯟ ꯇꯧꯗ꯭ꯔꯣꯃꯤ ꯉꯥꯏꯍꯥꯛ ꯂꯩꯔꯒ꯫ ꯁꯣ ꯃꯌꯥꯝ, ꯁꯤꯅꯤ ꯉꯁꯤꯒꯤ꯫ ꯑꯇꯩꯁꯨ ꯋꯥꯠꯂꯤ, ꯁꯥꯔꯇꯤꯐꯤꯀꯦꯠ ꯂꯧꯗ꯭ꯔꯤ, ꯖꯁ ꯍꯧꯖꯤꯛ ꯒꯥꯎꯟꯒ ꯀꯦꯞ ꯈꯛꯇꯅꯤ ꯎꯞꯄꯤꯁꯦ꯫ ꯃꯌꯥꯝ ꯑꯗꯨꯝ ꯎꯠꯂꯛꯀꯦ꯫ ꯁꯤꯅꯤ ꯑꯩꯈꯣꯏ BSc party. Feeling something ꯂꯥ? ꯍꯥ? ꯁꯤꯅꯤ ꯃꯌꯥꯝ ꯉꯁꯤꯒꯤ ꯕ꯭ꯂꯣꯒꯁꯦ ꯑꯗꯨꯝ ꯅꯨꯡꯉꯥꯏꯅꯤ ꯍꯥꯏꯅ ꯈꯜꯂꯦ꯫ ꯑꯗꯨꯝ ꯃꯌꯥꯝ ꯌꯦꯡꯕꯤꯌꯣ, ꯂꯣꯏꯕ ꯐꯥꯎ ꯌꯦꯡꯕꯤꯌꯣ꯫ हाय, 19 कॉन्वोकेशन कैसा लग रहा है, बोलो। होली मोली गाइस। कैसा फील हो रहा है अभी? बहुत अच्छा फील हो रहा है। एक ही दिन कॉन्वोकेशन का लाइन में खत्म कर देंगे। ꯁꯤꯅꯤ ꯉꯁꯤꯒꯤ ꯚ꯭ꯌꯨ꯫ ꯑꯩꯒꯤ ꯐ꯭ꯔꯦꯟꯁꯤꯡꯅꯤ꯫ ꯍꯥ, ꯀꯧꯏ, ꯐꯣꯟ ꯇꯧꯔꯣ ꯀꯧꯅ꯫ ꯃꯣꯏ ꯗ꯭ꯔꯦꯁ ꯂꯧꯔꯦꯕꯀꯣ꯫ ꯑꯣꯀꯦ꯫ ꯍꯥꯎ꯫ ꯃꯣꯏꯒꯤ ꯇꯨꯡꯗ ꯃꯣꯏ ꯇꯧꯔꯤꯁꯦ ꯃꯣꯏꯁꯨ ꯌꯥꯎꯍꯜꯂꯣ꯫ ꯃꯤꯁꯨ ꯀꯥꯞꯅꯔꯤ ꯃꯣꯏꯁꯤꯁꯨ꯫ ꯁꯤꯅꯤ ꯑꯩ ꯐ꯭ꯔꯦꯟ ꯉꯥꯛꯇꯅꯤ ꯄꯨꯝꯅꯃꯛ꯫ ꯌꯥꯝ ꯆꯤꯜꯂꯦ꯫ Please, gold medal winners, raise your hand. You have to come forward and sit in the first row. समाज की इकोनॉमी इस बात पर निर्भर नहीं करती थी कि उस समाज में कितने पढ़े लिखे लोग हैं। वो एक बेहतर समाज होता था जो भारत देश की परंपराओं में झलकता है। जब राम पैदा हुए थे, कृष्ण आए थे, नहीं थी जितनी इनकी आत्मा और विचार महत्वपूर्ण थे। और विचार हमेशा प्रकृति और पर्यावरण से बनते हैं। ये भी देखा गया है कि बहुत पढ़े लिखे लोग भटके हुए भी हो जाते हैं, इसलिए शिक्षा को सब कुछ नहीं समझा जा सकता। और इसलिए शायद आज एक और चुनौती है। 1950 में सबसे बड़ी चिंता और चुनौती सारे देशों की और दुनिया की ये थी, हम कितने रोजगार दे सकते हैं। आज दुनिया बदल गई। Onlesa Shell 2020 BSc in Mathematics. सुखदां वरदां मातरम्, वन्दे मातरम्, वन्दे मातरम्, वन्दे मातरम्। ꯐꯥꯏꯅꯦꯜꯂꯤ ꯀꯟꯚꯣꯀꯦꯁꯟ ꯂꯣꯏꯔꯦ꯫ ꯍꯧꯖꯤꯛ ꯑꯩꯈꯣꯏ ꯃꯄꯥꯟ ꯊꯣꯛꯄꯩ ꯉꯥꯏꯔꯤ꯫ ꯃꯤꯁꯤꯡ ꯇꯞ ꯇꯞꯅ ꯊꯣꯛꯅꯔꯦꯕ꯫ ꯊꯣꯔꯦ, ꯍꯧꯖꯤꯛ ꯑꯩꯈꯣꯏ ꯉꯥꯏꯍꯥꯛꯇꯪ ꯆꯥꯈꯤꯒꯦ꯫ ꯔꯤꯐ꯭ꯔꯦꯁꯃꯦꯟꯒꯤ ꯁꯤ ꯐꯪꯉꯦ꯫ ꯆꯥꯅꯕꯒꯤ ꯁꯤ ꯀꯞ ꯅꯠꯇꯦ, 2000 ꯄꯤꯔꯤꯗꯣ, ꯁꯤ ꯂꯤꯛꯃꯜꯂꯝꯃꯤ ꯃꯣꯏ ꯄꯤꯔꯤꯁꯦ ꯆꯥꯅꯕꯩ꯫ ꯑꯁꯤꯃꯒ ꯂꯁꯤ ꯑꯃꯈꯛꯀ ꯄꯤꯔꯦ꯫ ꯑꯗꯣ ꯊꯛꯆꯜꯂꯒꯦ ꯑꯩꯈꯣꯏ, ꯑꯗꯨꯒ ꯑꯃꯨꯛ ꯂꯥꯏꯟ ꯂꯦꯡꯗꯣꯏꯅꯤ ꯁꯥꯔꯇꯤꯐꯤꯀꯦꯠ ꯂꯧꯕꯒꯤ꯫ ꯑꯣꯀꯦ, ꯐꯥꯏꯅꯦꯜꯂꯤ ꯐꯪꯉꯦ ꯁꯥꯔꯇꯤꯐꯤꯀꯦꯠ꯫ ꯍꯧꯖꯤꯛ ꯍꯜꯂꯅꯤ꯫ ꯒꯥꯎꯟꯁꯨ ꯄꯤꯔꯝꯃꯦ, ꯂꯣꯏ ꯄꯤꯔꯝꯃꯦ꯫ ꯁꯦ, ꯕꯥꯏ ꯇꯧꯔꯝꯃꯣ꯫ ꯚꯤꯗꯤꯑꯣ ꯂꯣꯏꯔꯦ꯫ ꯚꯤꯗꯤꯑꯣꯔꯣ? ꯂꯣꯏꯔꯦ꯫ ꯃꯌꯥꯝ ꯂꯥꯏꯛ ꯇꯧꯕꯤꯌꯨ, ꯁꯤꯌꯔ ꯇꯧꯕꯤꯌꯨ, ꯁꯕꯁꯀ꯭ꯔꯥꯏꯕ ꯇꯧꯕꯤꯌꯨ ꯑꯅꯧꯕꯁꯤꯡ꯫ ꯂꯣꯏꯁꯤꯜꯂꯛꯄꯒꯤꯅꯤ, ꯈꯔ ꯑꯃ ꯒꯥꯎꯟ ꯂꯧꯊꯣꯛꯅꯗ꯭ꯔꯤ, ꯑꯩꯈꯣꯏ ꯂꯧꯊꯣꯛꯑꯦ꯫ ꯍꯜꯂꯅꯤ꯫ Okay, then keep watching. Bye bye.